ꯍꯧꯖꯤꯛ ꯐꯥꯎꯕꯒꯤ ꯈ꯭ꯋꯥꯏꯗꯒꯤ ꯑꯞꯗꯦꯠ ꯑꯣꯏꯕ ꯄꯥꯎ ꯇꯥꯕꯤꯔꯤꯕꯁꯤꯡꯕꯨ ꯕꯤꯁꯥꯟꯇ ꯁꯥꯏꯈꯣꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯍꯧꯖꯤꯛ ꯑꯍꯥꯟꯕꯗ ꯃꯔꯨꯑꯣꯏꯕ ꯄꯥꯎ ꯃꯤꯌꯥꯝꯗ ꯄꯤꯖꯔꯤ꯫ ꯏꯟꯗꯤꯌꯥꯒꯤ ꯑꯣꯏꯅ ꯃꯤꯑꯣꯏ 3,68,000 ꯀꯣꯚꯤꯗ-19 ꯄꯣꯖꯤꯇꯤꯚ ꯑꯣꯏꯔꯦ, ꯃꯤꯑꯣꯏ 3,417ꯅ ꯂꯩꯈꯤꯗ꯭ꯔꯦ꯫ ꯃꯅꯤꯄꯨꯔꯗ ꯗꯤ ꯇꯥꯏꯞ ꯑꯣꯛꯁꯤꯖꯦꯟ ꯁꯤꯂꯤꯟꯗꯔ 374 ꯊꯨꯡꯂꯔꯦ꯫ ꯚꯦꯛꯁꯤꯟ ꯗꯣꯁ ꯂꯥꯈ 60 ꯍꯦꯟꯅ ꯅꯨꯃꯤꯠ 3ꯅꯤ ꯑꯁꯤꯗ ꯁ꯭ꯇꯦꯠ ꯑꯃꯗꯤ ꯌꯨꯇꯤꯁꯤꯡꯗ ꯐꯪꯍꯜꯂꯒꯅꯤ ꯍꯥꯏꯅ ꯁꯦꯟꯇꯔꯅ ꯐꯣꯡꯗꯣꯔꯛꯂꯤ꯫ ꯅꯟꯗꯤꯒ꯭ꯔꯥꯝꯗ ꯃꯝꯇꯥ ꯕꯦꯅꯔꯖꯤꯅ ꯃꯥꯏꯊꯤꯔꯕꯁꯨ ꯀꯣꯟꯁꯇꯤꯇ꯭ꯌꯨꯑꯦꯟꯁꯤꯒꯤ ꯈꯨꯗꯣꯡꯆꯥꯕ ꯂꯧꯔꯒ ꯆꯤꯐ ꯃꯤꯅꯤꯁꯇꯔ ꯑꯣꯏꯔꯕ ꯌꯥꯏ꯫ ꯃꯤꯔꯣꯜꯕꯤ ꯃꯃꯥꯁꯤꯡ ꯑꯈꯟꯅꯕ ꯁꯦꯟꯇꯔ ꯊꯝꯕꯤꯌꯨ ꯍꯥꯏꯅ ꯋꯨꯃꯦꯟ ꯀꯃꯤꯁꯟꯅ ꯐꯣꯡꯗꯣꯔꯛꯂꯤ꯫ ꯀꯣꯚꯤꯗ-19ꯒꯤ ꯁꯦꯀꯦꯟ ꯋꯦꯚ ꯂꯥꯛꯁꯤꯟꯅꯕꯒꯤꯗꯃꯛ ꯂꯩꯉꯥꯛꯅ ꯂꯧꯈꯠꯂꯤꯕ ꯊꯧꯔꯥꯡꯁꯤꯡ ꯃꯍꯩꯔꯣꯏ ꯂꯨꯞ ꯇꯔꯨꯛꯅ ꯊꯥꯒꯠꯄ ꯐꯣꯡꯗꯣꯔꯛꯂꯤ꯫ ꯋꯥꯔꯕ ꯃꯇꯝ ꯑꯁꯤꯗ ꯀꯔꯕꯥꯔꯋꯥꯂꯥꯁꯤꯡꯅ ꯃꯤꯌꯥꯝꯗꯒꯤ ꯅꯨꯡꯊꯤꯜ ꯄꯣꯕꯣꯞꯇ ꯁꯒꯨꯟ ꯇꯧꯕꯤꯒꯅꯨ ꯍꯥꯏꯅ ꯃꯍꯩꯔꯣꯏ ꯂꯨꯞ ꯇꯔꯨꯛꯅ ꯐꯣꯡꯗꯣꯔꯛꯂꯤ꯫ ꯍꯧꯖꯤꯛ ꯃꯔꯨꯑꯣꯏꯕ ꯄꯥꯎꯁꯤꯡ ꯃꯤꯌꯥꯝꯗ ꯁꯟꯗꯣꯛꯅ ꯄꯤꯖꯔꯤ꯫ ꯂꯩꯕꯥꯛ ꯑꯁꯤꯒꯤ ꯑꯣꯏꯅ ꯍꯧꯈꯤꯕ ꯄꯨꯡ 24 ꯑꯁꯤꯗ ꯈ꯭ꯋꯥꯏꯗꯒꯤ ꯌꯥꯝꯕ ꯑꯣꯏꯅ ꯃꯤꯑꯣꯏ 3,68,167 ꯀꯣꯚꯤꯗ-19 ꯄꯣꯖꯤꯇꯤꯚ ꯑꯣꯏꯔꯦ꯫ ꯃꯤꯑꯣꯏ 3,417ꯅ ꯂꯥꯏꯆꯠ ꯑꯁꯤꯗꯒꯤ ꯂꯥꯏꯀꯠꯅꯕ ꯉꯝꯗꯅ ꯂꯩꯈꯤꯗ꯭ꯔꯦ ꯍꯥꯏꯅ ꯌꯨꯅꯤꯌꯟ ꯍꯦꯜꯊ ꯃꯤꯅꯤꯁꯇ꯭ꯔꯤꯒꯤ ꯔꯤꯄꯣꯔꯠ ꯑꯃꯅ ꯍꯥꯏꯔꯤ꯫ ꯔꯤꯄꯣꯔꯠ ꯑꯁꯤꯒꯤ ꯃꯇꯨꯡ ꯏꯟꯅ ꯍꯧꯈꯤꯕ ꯄꯨꯡ 24 ꯑꯁꯤꯗ ꯃꯤꯑꯣꯏ 3,00,632 ꯗꯤꯁꯆꯥꯔꯖ ꯇꯧꯈ꯭ꯔꯦ꯫ ꯍꯧꯖꯤꯛ ꯐꯥꯎꯕꯗ ꯂꯥꯏꯆꯠ ꯑꯁꯤꯅ ꯃꯤꯑꯣꯏ 2,18,959 ꯂꯩꯍꯟꯈꯤꯗ꯭ꯔꯦ, ꯑꯗꯨꯒ ꯃꯤꯑꯣꯏ 1,62,93,003ꯅ ꯔꯤꯀꯣꯚꯔ ꯇꯧꯕ ꯉꯝꯈ꯭ꯔꯦ꯫ ꯂꯩꯕꯥꯛ ꯑꯁꯤꯒꯤ ꯑꯣꯏꯅ ꯑꯄꯨꯟꯕ ꯀꯟꯐꯥꯔꯝ ꯀꯦꯁꯀꯤ ꯃꯁꯤꯡ ꯑꯁꯤ 1,19,25,604 ꯁꯨꯕꯒ ꯂꯣꯏꯅꯅ ꯍꯧꯖꯤꯛ ꯍꯧꯖꯤꯛ ꯑꯦꯛꯇꯤꯚ ꯀꯦꯁꯇ ꯃꯤꯑꯣꯏ 34,13,442 ꯂꯩꯔꯤ꯫ ꯂꯩꯕꯥꯛ ꯑꯁꯤꯒꯤ ꯑꯣꯏꯅ ꯍꯧꯖꯤꯛ ꯐꯥꯎꯕꯗ ꯃꯤꯑꯣꯏ 15,71,98,207ꯅ ꯀꯣꯚꯤꯗ ꯚꯦꯛꯁꯤꯟ ꯀꯥꯞꯊꯣꯛꯈ꯭ꯔꯦ꯫ ꯁ꯭ꯇꯦꯠ ꯑꯁꯤꯗ ꯑꯣꯛꯁꯤꯖꯦꯟꯒꯤ ꯑꯋꯥꯠꯄ ꯂꯩꯇꯅꯕ ꯃꯅꯤꯄꯨꯔ ꯂꯩꯉꯥꯛꯅ ꯂꯧꯈꯠꯂꯛꯄ ꯈꯣꯡꯊꯥꯡꯁꯤꯡꯒꯤ ꯃꯅꯨꯡ ꯆꯟꯅ ꯌꯨꯝꯊꯪꯅꯔꯤꯕ ꯑꯁꯥꯝꯒꯤ ꯅꯥꯒꯥꯟ ꯑꯃꯗꯤ ꯅꯥꯒꯥꯂꯦꯟꯒꯤ ꯗꯤꯃꯥꯄꯨꯔꯗ ꯂꯩꯕ ꯑꯣꯛꯁꯤꯖꯦꯟ ꯄ꯭ꯂꯥꯟꯠꯁꯤꯡꯗꯒꯤ ꯉꯁꯤꯗꯒꯤ DI type oxygen cylinder 374 ꯃꯅꯤꯄꯨꯔꯗ ꯊꯨꯡꯂꯔꯦ꯫ ꯍꯤꯔꯝ ꯑꯁꯤꯒ ꯃꯔꯤ ꯂꯩꯅꯅ ꯆꯤꯐ ꯃꯤꯅꯤꯁꯇꯔꯅ ꯊꯥꯒꯠꯂꯛꯈꯤꯕ ꯄꯣꯁꯠ ꯑꯃꯗ ꯍꯥꯏꯈꯤ, ꯒꯚꯔꯟꯃꯦꯟꯠꯅ ꯃꯤꯌꯥꯝꯒꯤꯗꯃꯛ ꯇꯧꯕ ꯌꯥꯕ ꯊꯕꯛꯁꯤꯡ ꯄꯥꯏꯈꯠꯇꯨꯅ ꯉꯥꯛ ꯁꯦꯟꯒꯅꯤ꯫ ꯃꯤꯌꯥꯝꯅꯁꯨ ꯂꯩꯉꯥꯛꯅ ꯄꯤꯔꯤꯕ ꯀꯣꯚꯤꯗꯀꯤ SOPꯁꯤꯡ ꯅꯤꯡꯊꯤꯅ ꯉꯥꯛꯄꯤꯌꯨ ꯍꯥꯏꯅ ꯑꯄꯤꯜ ꯇꯧꯔꯛꯂꯤ꯫ ꯑꯃꯔꯣꯝꯗ, ꯆꯠꯂꯤꯕ ꯄꯨꯡ 24 ꯑꯁꯤꯒꯤ ꯃꯅꯨꯡꯗ ꯃꯅꯤꯄꯨꯔꯗ ꯃꯤꯑꯣꯏ 362 ꯀꯣꯚꯤꯗ-19 ꯄꯣꯖꯤꯇꯤꯚ ꯑꯣꯏꯔꯦ, ꯑꯗꯨꯒ ꯃꯤꯑꯣꯏ ꯇꯔꯦꯠꯅ ꯂꯩꯈꯤꯗ꯭ꯔꯦ꯫ ꯂꯥꯛꯀꯗꯧꯔꯤꯕ ꯅꯨꯃꯤꯠ ꯍꯨꯝꯅꯤ ꯑꯁꯤꯗ ꯚꯦꯛꯁꯤꯟ ꯗꯣꯁ ꯂꯥꯈ 60 ꯍꯦꯟꯅ ꯁ꯭ꯇꯦꯠ ꯑꯃꯗꯤ UTꯁꯤꯡꯗ ꯊꯨꯡꯂꯔꯒꯅꯤ ꯍꯥꯏꯅ ꯉꯁꯤ ꯁꯦꯟꯇ꯭ꯔꯦꯜ ꯒꯚꯔꯟꯃꯦꯟꯠꯅ ꯂꯥꯎꯊꯣꯛꯈ꯭ꯔꯦ꯫ ꯍꯦꯜꯊ ꯗꯤꯄꯥꯔꯠꯃꯦꯟꯠꯅ ꯄ꯭ꯔꯦꯁꯇ ꯊꯥꯗꯣꯔꯛꯄ ꯋꯥꯔꯣꯜ ꯑꯃꯒꯤ ꯃꯇꯨꯡ ꯏꯟꯅ ꯍꯥꯏꯔꯤ, ꯁꯦꯟꯇ꯭ꯔꯦꯜ ꯒꯚꯔꯟꯃꯦꯟꯠꯅ ꯍꯧꯖꯤꯛ ꯐꯥꯎꯕꯗ ꯚꯦꯛꯁꯤꯟ ꯗꯣꯁ ꯀ꯭ꯔꯣꯔ 16ꯀ ꯂꯥꯈ 54 ꯁ꯭ꯇꯦꯠ ꯑꯃꯗꯤ UTꯁꯤꯡꯗ ꯊꯥꯗꯣꯛꯈ꯭ꯔꯦ꯫ ꯃꯁꯤꯒꯤ ꯃꯅꯨꯡꯗ ꯍꯧꯖꯤꯛ ꯐꯥꯎꯕꯗ ꯋꯦꯇꯦꯖ ꯌꯥꯎꯅ ꯄꯨꯟꯅ ꯚꯦꯛꯁꯤꯟ ꯗꯣꯁ ꯀ꯭ꯔꯣꯔ 15ꯒ ꯂꯥꯈ 79, 21, 537 ꯁꯤꯖꯤꯟꯅꯈ꯭ꯔꯦ, ꯑꯗꯨꯒ ꯍꯧꯖꯤꯛ ꯍꯧꯖꯤꯛ ꯁ꯭ꯇꯦꯠ ꯑꯃꯗꯤ UTꯁꯤꯡꯗ ꯄꯨꯟꯅ ꯚꯦꯛꯁꯤꯟ ꯗꯣꯁ ꯂꯥꯈ 75 ꯔꯣꯝ ꯂꯩꯔꯤ꯫ ꯃꯁꯤꯒꯤ ꯃꯊꯛꯇ ꯂꯥꯛꯀꯗꯧꯔꯤꯕ ꯅꯨꯃꯤꯠ ꯍꯨꯝꯅꯤ ꯑꯁꯤꯗꯁꯨ ꯑꯍꯦꯟꯕ ꯚꯦꯛꯁꯤꯟ ꯗꯣꯁ ꯂꯥꯈ 60 ꯔꯣꯝ ꯁ꯭ꯇꯦꯠ ꯑꯃꯗꯤ UTꯁꯤꯡꯗ ꯐꯪꯍꯜꯂꯒꯅꯤ ꯍꯥꯏꯔꯤ꯫ ꯋꯦꯁ ꯕꯦꯡꯒꯜꯗ ꯇ꯭ꯔꯤꯅꯥꯃꯨꯜ ꯀꯣꯡꯒ꯭ꯔꯦꯁꯅ ꯆꯥꯎꯅ ꯃꯥꯏ ꯄꯥꯛꯈ꯭ꯔꯕꯁꯨ, ꯄꯥꯔꯇꯤ ꯑꯁꯤꯒꯤ ꯂꯨꯆꯤꯡꯕꯤ ꯑꯃꯗꯤ ꯋꯦꯁ ꯕꯦꯡꯒꯜꯒꯤ ꯆꯤꯐ ꯃꯤꯅꯤꯁꯇꯔ ꯑꯣꯏꯔꯝꯕꯤ ꯃꯝꯇꯥ ꯕꯦꯅꯔꯖꯤꯅ ꯃꯍꯥꯛ ꯃꯁꯥꯒꯤ ꯅꯟꯗꯤꯒ꯭ꯔꯥꯝꯗ BJPꯒꯤ ꯀꯦꯟꯗꯤꯗꯦꯠ ꯁꯨꯕꯗꯤꯞ ꯑꯙꯤꯀꯥꯔꯤꯅ ꯃꯥꯏꯊꯤꯕ ꯄꯤꯔꯝꯈꯤ꯫ ꯑꯗꯨꯕꯨ ꯃꯍꯥꯛ ꯅꯟꯗꯤꯒ꯭ꯔꯥꯝꯗ ꯃꯥꯏꯊꯤꯔꯕꯁꯨ ꯀꯣꯟꯁꯇꯤꯇ꯭ꯌꯨꯑꯦꯟꯁꯤꯒꯤ ꯃꯈꯥꯗ ꯃꯍꯥꯛ ꯆꯤꯐ ꯃꯤꯅꯤꯁꯇꯔ ꯑꯣꯏꯕ ꯌꯥꯔꯤ꯫ ꯑꯦꯖꯦꯟꯁꯤꯒꯤ ꯁꯣꯔꯁ ꯑꯃꯅ ꯍꯥꯏꯔꯤ, ꯃꯝꯇꯥ ꯕꯦꯅꯔꯖꯤ ꯊꯥ 6ꯀꯤ ꯃꯅꯨꯡꯗ ꯂꯦꯖꯤꯁꯂꯦꯇꯤꯚ ꯑꯦꯁꯦꯝꯕ꯭ꯂꯤ ꯑꯃꯒꯤ ꯃꯦꯝꯕꯔ ꯑꯃ ꯑꯣꯏꯕ ꯃꯊꯧ ꯇꯥꯏ, ꯃꯔꯝ ꯑꯗꯨꯅ ꯑꯍꯥꯡꯕ ꯁꯤꯠ ꯑꯃꯗ ꯃꯍꯥꯛꯅ ꯕꯥꯏꯄꯣꯜ ꯂꯦꯞꯄ ꯃꯊꯧ ꯇꯥꯔꯤ꯫ ꯑꯥꯔꯇꯤꯀꯜ 164ꯒꯤ ꯃꯇꯨꯡ ꯏꯟꯅ MLA ꯑꯣꯏꯔꯕ ꯃꯤꯅꯤꯁꯇꯔ ꯑꯗꯨ ꯊꯥ 6ꯀꯤ ꯃꯅꯨꯡꯗ ꯔꯤꯖꯥꯏꯟ ꯇꯧꯒꯗꯕꯅꯤ꯫ ꯑꯇꯣꯞꯄ ꯁ꯭ꯇꯦꯠ ꯈꯔꯒꯤ ꯆꯤꯐ ꯃꯤꯅꯤꯁꯇꯔꯁꯤꯡ ꯃꯈꯣꯏ ꯃꯈꯣꯏꯒꯤ ꯂꯦꯖꯤꯁꯂꯦꯇꯤꯚ ꯑꯦꯁꯦꯝꯕ꯭ꯂꯤꯗ ꯃꯦꯝꯕꯔ ꯑꯣꯏꯗ꯭ꯔꯕꯁꯨ ꯆꯤꯐ ꯃꯤꯅꯤꯁꯇꯔ ꯑꯣꯏꯕ ꯂꯩꯔꯤ꯫ ꯕꯤꯍꯥꯔꯒꯤ ꯅꯤꯇꯤꯁ ꯀꯨꯃꯥꯔ ꯆꯍꯤ 30 ꯍꯦꯟꯅ ꯑꯦꯁꯦꯝꯕ꯭ꯂꯤ ꯏꯂꯦꯛꯁꯟꯗ ꯂꯦꯞꯈꯤꯗꯦ꯫ ꯃꯍꯥꯔꯥꯁꯇ꯭ꯔꯒꯤ ꯆꯤꯐ ꯃꯤꯅꯤꯁꯇꯔ ꯎꯗꯕ ꯊꯥꯀꯔꯦꯁꯨ ꯏꯂꯦꯛꯁꯟ ꯀꯟꯇꯦꯁ ꯇꯧꯈꯤꯗꯦ꯫ ꯑꯗꯨꯕꯨ ꯃꯈꯣꯏ ꯑꯅꯤꯃꯛ ꯃꯈꯣꯏ ꯃꯈꯣꯏꯒꯤ ꯁ꯭ꯇꯦꯠ ꯂꯦꯖꯤꯁꯂꯦꯇꯤꯚ ꯀꯥꯎꯟꯁꯤꯜꯒꯤ ꯃꯦꯝꯕꯔꯗꯤ ꯑꯣꯏ꯫ ꯑꯗꯨꯕꯨ ꯋꯦꯁ ꯕꯦꯡꯒꯜꯒꯤꯗꯤ ꯑꯁꯤꯒꯨꯝꯕ ꯁ꯭ꯇꯦꯠ ꯂꯦꯖꯤꯁꯂꯦꯇꯤꯚ ꯀꯥꯎꯟꯁꯤꯜ ꯂꯩꯇꯦ꯫ ꯏꯂꯦꯛꯁꯟ ꯑꯁꯤꯒ ꯃꯔꯤ ꯂꯩꯅꯅ ꯃꯃꯇꯥ ꯕꯦꯅꯔꯖꯤꯅ ꯍꯥꯏꯈꯤꯕꯗ, ꯅꯟꯗꯤꯒ꯭ꯔꯥꯝꯒꯤꯗꯃꯛꯇ ꯀꯔꯤꯃꯠꯇ ꯋꯥꯔꯧꯒꯅꯨ꯫ ꯅꯟꯗꯤꯒ꯭ꯔꯥꯝꯒꯤꯗꯃꯛꯇ ꯃꯍꯥꯛꯅ ꯂꯥꯟꯊꯦꯡꯅꯈꯤ, ꯃꯔꯝꯗꯤ ꯃꯍꯥꯛ ꯏꯍꯧ ꯑꯃ ꯁꯥꯒꯠꯈꯤ꯫ ꯅꯟꯗꯤꯒ꯭ꯔꯥꯝꯒꯤ ꯃꯤꯌꯥꯝꯅ ꯃꯈꯣꯏꯅ ꯄꯥꯝꯕ ꯑꯗꯨ ꯈꯟꯖꯁꯅꯨ, ꯃꯗꯨꯗ ꯑꯩꯅ ꯌꯥꯏ, ꯑꯩꯅ ꯀꯔꯤꯁꯨ ꯈꯟꯗꯦ, ꯑꯩꯈꯣꯏꯅ ꯁ꯭ꯇꯦꯠꯄꯨꯗꯤ ꯉꯝꯂꯦ ꯍꯥꯏꯅ ꯐꯣꯡꯗꯣꯛꯂꯤ꯫ ꯊꯣꯛꯈꯤꯕ ꯈꯨꯗꯤꯡꯃꯛ ꯑꯁꯤ ꯐꯪꯅꯅꯕꯒꯤꯗꯃꯛ ꯑꯩꯅ ꯀꯣꯔꯠꯇ ꯆꯠꯀꯅꯤ, ꯃꯔꯝꯗꯤ ꯑꯔꯥꯟꯕ ꯁꯤꯖꯤꯟꯅꯈꯤ ꯍꯥꯏꯕꯁꯤ ꯃꯍꯥꯛꯅ ꯈꯪꯏ꯫ ꯇ꯭ꯔꯤꯅꯥꯃꯨꯜ ꯀꯣꯡꯒ꯭ꯔꯦꯁ ꯄꯥꯔꯇꯤꯒꯤ ꯑꯃꯨꯛ ꯍꯟꯅ ꯃꯁꯤꯡ ꯊꯤꯅꯅꯕꯒꯤ ꯗꯥꯕꯤ ꯏꯂꯦꯛꯁꯟ ꯀꯃꯤꯁꯟꯗ ꯔꯤꯖꯦꯛ ꯇꯧꯈꯤꯕꯅꯤ ꯍꯥꯏꯔꯤ꯫ ꯃꯤꯔꯣꯜ ꯂꯩꯕꯤ ꯃꯃꯥꯁꯤꯡ ꯀꯣꯚꯤꯗ-19 ꯅꯥꯕ ꯌꯥꯕꯒꯤ ꯑꯣꯏꯊꯣꯛꯄ ꯆꯥꯎꯅ ꯂꯩꯕꯅ ꯃꯈꯣꯏꯒꯤꯗꯃꯛ ꯑꯈꯟꯅꯕ ꯑꯉꯥꯡ ꯎꯅꯐꯝ ꯁꯦꯟꯇꯔ ꯑꯃ, ꯀꯣꯚꯤꯗ ꯅꯥꯔꯕ ꯃꯤꯔꯣꯜ ꯂꯩꯕꯤ ꯃꯃꯥꯁꯤꯡꯒꯤ ꯑꯣꯏꯕ ꯇꯣꯉꯥꯟꯕ ꯁꯦꯟꯇꯔ ꯑꯃ ꯗꯤꯁꯇ꯭ꯔꯤꯛ ꯈꯨꯗꯤꯡꯃꯛꯀꯤ ꯊꯝꯕꯤꯅꯕ ꯃꯅꯤꯄꯨꯔ ꯁ꯭ꯇꯦꯠ ꯀꯃꯤꯁꯟ ꯐꯣꯔ ꯋꯨꯃꯦꯟꯁꯅ ꯂꯩꯉꯥꯛꯇ ꯑꯄꯤꯜ ꯇꯧꯔꯛꯂꯤ꯫ ꯀꯣꯚꯤꯗ-19ꯒꯤ ꯑꯅꯤꯁꯨꯕ ꯈꯣꯡꯍꯧ ꯁꯦꯀꯦꯟ ꯋꯦꯕ ꯑꯁꯤꯕꯨ ꯂꯥꯛꯁꯤꯟꯅꯕꯒꯤꯗꯃꯛ ꯃꯅꯤꯄꯨꯔ ꯂꯩꯉꯥꯛꯅ ꯂꯧꯈꯠꯂꯛꯂꯤꯕ ꯈꯣꯡꯊꯥꯡꯁꯤꯡ ꯑꯁꯤ ꯃꯍꯩꯔꯣꯏ ꯂꯨꯞ ꯇꯔꯨꯛ, ꯑꯦꯝꯁ, ꯑꯦꯝꯁꯨ, ꯗꯦꯁꯥꯝ, KSA, MSF, ꯁꯨꯛꯅꯥ ꯇꯔꯥꯝꯅ ꯑꯣꯛꯄꯒ ꯂꯣꯏꯅꯅ ꯂꯩꯕꯥꯛ ꯃꯤꯌꯥꯝꯅ ꯃꯇꯝ ꯃꯇꯝꯒꯤ ꯑꯣꯏꯅ ꯂꯩꯉꯥꯛꯅ ꯊꯣꯔꯛꯂꯤꯕ ꯁ꯭ꯇꯦꯟꯗꯔꯗ ꯑꯣꯄꯔꯦꯇꯤꯡ ꯄ꯭ꯔꯣꯁꯤꯗ꯭ꯌꯨꯔ, SOPꯁꯤꯡ ꯑꯁꯤ ꯉꯥꯛꯅ ꯆꯠꯃꯤꯟꯅꯗꯨꯅ ꯃꯍꯩꯔꯣꯏ ꯂꯨꯞ ꯇꯔꯨꯛꯅ ꯑꯄꯤꯜ ꯇꯧꯔꯛꯂꯤ꯫ ꯃꯍꯩꯔꯣꯏ ꯂꯨꯞ ꯇꯔꯨꯛ ꯑꯁꯤꯅ ꯊꯥꯗꯣꯔꯛꯄ ꯆꯦꯔꯣꯜ ꯑꯃꯅ ꯍꯥꯏꯔꯤ, ꯂꯥꯏꯅꯥ ꯑꯁꯤ ꯂꯥꯛꯁꯤꯟꯅꯕꯒꯤꯗꯃꯛ ꯍꯧꯈꯤꯕ ꯑꯦꯄ꯭ꯔꯤꯜꯒꯤ ꯆꯩꯆꯠ 29ꯗꯒꯤ ꯒ꯭ꯔꯦꯇꯔ ꯏꯝꯐꯥꯜꯒꯤ ꯑꯦꯔꯤꯌꯥ ꯑꯄꯨꯟꯕꯗ ꯀꯟꯇꯦꯟꯃꯦꯟꯠ ꯖꯣꯟ ꯂꯥꯎꯊꯣꯛꯈꯤꯕꯒ ꯂꯣꯏꯅꯅ ꯂꯩꯉꯥꯛꯅ ꯑꯌꯥꯕ ꯄꯤꯕ ꯍꯤꯔꯝ ꯈꯔꯈꯛ ꯅꯠꯇꯅ ꯑꯇꯣꯞꯄ ꯍꯤꯔꯝ ꯈꯨꯗꯤꯡꯃꯛꯇ ꯑꯊꯤꯡꯕ ꯊꯝꯖꯤꯟꯈꯤꯕꯗꯒꯤ ꯃꯤꯌꯥꯝꯗ ꯍꯥꯏꯅꯤꯡꯉꯥꯏ ꯂꯩꯇꯅ ꯑꯋꯥꯕ ꯑꯃꯗꯤ ꯈꯨꯗꯣꯡꯆꯥꯗꯕ ꯀꯌꯥ ꯃꯥꯌꯣꯛꯅꯍꯜꯂꯤ꯫ ꯇꯥꯟꯖꯥ ꯑꯁꯤꯗ ꯀꯔꯕꯥꯔꯋꯥꯂꯥꯁꯤꯡꯅ ꯄꯣꯠꯀꯤ ꯃꯃꯜ ꯍꯦꯟꯒꯠꯅ ꯌꯣꯟꯗꯨꯅ ꯅꯨꯡꯊꯤꯜ ꯄꯣꯞ-ꯑꯞꯇ ꯃꯤꯆꯝ ꯃꯤꯌꯥꯝꯗꯒꯤ ꯐꯣꯡꯅ ꯁꯒꯨꯜ ꯇꯧꯕꯒꯤ ꯊꯕꯛ ꯇꯧꯕꯤꯗꯅꯕꯁꯨ ꯑꯄꯤꯜ ꯇꯧꯔꯛꯂꯤ꯫ ꯆꯦꯔꯣꯜ ꯑꯁꯤꯅ ꯃꯈꯥ ꯇꯥꯅ ꯍꯥꯏꯔꯤ, ꯃꯅꯤꯄꯨꯔ ꯂꯩꯉꯥꯛꯅ ꯃꯔꯤ ꯂꯩꯅꯕ ꯂꯣꯏꯁꯪꯁꯤꯡꯗ ꯄꯣꯠꯆꯩꯒꯤ ꯃꯃꯜ ꯂꯦꯞꯄꯗ ꯃꯑꯣꯡ ꯃꯔꯤꯜ ꯇꯥꯗꯕ ꯀꯌꯥ ꯑꯃꯁꯨ ꯃꯍꯩꯔꯣꯏ ꯂꯨꯞꯁꯤꯡꯅ ꯊꯦꯡꯅꯕꯒ ꯂꯣꯏꯅꯅ ꯂꯦꯞꯂꯤꯕ ꯃꯃꯜꯁꯤꯡ ꯑꯗꯨ ꯌꯥꯅꯤꯡꯗꯕꯒꯤ ꯋꯥꯐꯝꯁꯤꯡ ꯐꯣꯡꯗꯣꯛꯈꯤꯕ ꯂꯩꯈ꯭ꯔꯦ꯫ ꯃꯅꯤꯄꯨꯔ ꯂꯩꯉꯥꯛꯅ ꯇꯉꯥꯏ ꯐꯗꯅ ꯆꯪꯕ ꯄꯣꯠꯁꯛꯁꯤꯡ ꯃꯃꯜ ꯑꯁꯤ ꯀꯔꯕꯥꯔꯋꯥꯂꯥꯁꯤꯡꯅ ꯄꯥꯝꯕ ꯃꯃꯜꯗ ꯂꯦꯞꯄꯒꯤ ꯃꯍꯨꯠꯇ ꯃꯤꯌꯥꯝꯒꯤ ꯌꯦꯡꯉꯒ ꯂꯦꯞꯄꯤꯅꯕ ꯍꯥꯏꯖꯔꯤ꯫ ꯍꯤꯔꯝ ꯑꯁꯤꯒꯤ ꯃꯇꯥꯡꯗ ꯃꯍꯩꯔꯣꯏ ꯂꯨꯞ ꯇꯔꯨꯛꯅ ꯄꯨꯟꯅ ꯌꯦꯡꯁꯤꯜꯂꯒꯅꯤ ꯍꯥꯏꯅꯁꯨ ꯐꯣꯡꯗꯣꯔꯛꯂꯤ꯫ ꯀꯛꯆꯤꯡ ꯗꯤꯁꯇ꯭ꯔꯤꯛꯀꯤ ꯋꯥꯕꯒꯥꯏ ꯂꯩꯀꯥꯏ ꯀꯦꯟꯗ꯭ꯔꯒꯤ ꯕꯦꯁ ꯇꯧꯕ ꯌꯨꯅꯥꯏꯇꯦꯗ ꯗꯤꯕꯂꯞꯃꯦꯟꯠ ꯀꯃꯤꯇꯤ ꯁꯂꯥꯏ MD ꯁꯀꯤꯔ ꯑꯍꯃꯗꯄꯨ ꯀꯨꯝꯖꯥ 2022ꯒꯤ ꯑꯉꯟꯕ ꯁꯔꯨꯛꯇ ꯄꯥꯡꯊꯣꯛꯂꯕ ꯌꯥꯅ ꯂꯩꯔꯤꯕ 12ꯔꯛꯁꯨꯕ ꯃꯅꯤꯄꯨꯔ ꯕꯤꯙꯥꯟ ꯁꯚꯥꯒꯤ ꯃꯤꯈꯜꯗ 33 ꯋꯥꯕꯒꯥꯏ ACꯗ ꯃꯤꯌꯥꯝꯒꯤ ꯑꯃꯠꯇ ꯉꯥꯏꯔꯕ ꯃꯤꯔꯦꯞ ꯑꯣꯏꯅ ꯄꯨꯊꯣꯛꯂꯒꯅꯤ ꯍꯥꯏꯅ ꯂꯥꯎꯊꯣꯛꯈ꯭ꯔꯦ꯫ ꯀꯣꯚꯤꯗ-19ꯒꯤ ꯑꯅꯤꯁꯨꯕ ꯋꯦꯕꯀꯤ ꯆꯤꯔꯕ ꯃꯇꯝ ꯑꯁꯤꯗ ꯀꯛꯆꯤꯡ ꯗꯤꯁꯇ꯭ꯔꯤꯛꯀꯤ ꯗꯤꯄꯨꯇꯤ ꯀꯃꯤꯁꯅꯔ ꯉꯥꯏꯍꯥꯛ ꯂꯩꯇꯅ ꯇ꯭ꯔꯥꯟꯁꯐꯔ ꯇꯧꯕꯒꯤ ꯑꯣꯔꯗꯔ ꯈꯨꯗꯛꯇ ꯍꯟꯗꯣꯛꯀꯗꯕꯅꯤ ꯍꯥꯏꯅ ꯀꯛꯆꯤꯡꯗ ꯂꯩꯕ ꯗꯤꯖꯥꯁꯇꯔ ꯀ꯭ꯂꯕ ꯑꯦꯁꯣꯁꯤꯌꯦꯁꯟ ꯑꯄꯨꯟꯕ ꯕꯣꯗꯤ ꯑꯃ ꯑꯣꯏꯔꯤꯕ ꯖꯣꯏꯟꯠ ꯅꯟ ꯒꯚꯔꯟꯃꯦꯟꯠ ꯚꯣꯂꯨꯟꯇꯔꯤ ꯑꯣꯔꯒꯅꯥꯏꯖꯦꯁꯟꯒꯤ ꯄꯕ꯭ꯂꯤꯁꯤꯇꯤ ꯁꯦꯀ꯭ꯔꯦꯇꯔꯤ ꯔꯣꯃꯦꯁ ꯅꯥꯎꯔꯦꯝꯅ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯍꯥꯏꯔꯤ, ꯍꯧꯖꯤꯛ ꯍꯧꯖꯤꯛ ꯀꯛꯆꯤꯡꯒꯤ ꯗꯤꯄꯨꯇꯤ ꯀꯃꯤꯁꯅꯔ ꯑꯁꯤ ꯀꯨꯝꯖꯥ 2020ꯒꯤ ꯑꯣꯛꯇꯣꯕꯔ ꯊꯥꯗ ꯖꯣꯏꯟ ꯇꯧꯕꯅꯤ꯫ ꯏꯟꯗꯤꯌꯥꯒꯤ ꯃꯤꯐꯝ ꯈꯨꯗꯤꯡꯃꯛꯇ ꯀꯣꯚꯤꯗ-19ꯒꯤ ꯁꯦꯀꯦꯟ ꯋꯦꯕꯀꯤ ꯑꯀꯟꯕ ꯆꯩꯊꯦꯡ ꯅꯪꯗꯨꯅ ꯃꯤꯌꯥꯝꯅ ꯋꯥꯅꯔꯤ꯫ ꯑꯁꯤꯒꯨꯝꯕ ꯆꯤꯔꯤꯕ ꯃꯇꯝ ꯑꯁꯤꯗ ꯊꯥ ꯈꯔꯈꯛ ꯊꯕꯛ ꯄꯥꯏꯕ ꯍꯧꯔꯤꯕ ꯗꯤꯄꯨꯇꯤ ꯀꯃꯤꯁꯅꯔꯕꯨ ꯇ꯭ꯔꯥꯟꯁꯐꯔ ꯇꯧꯅꯕꯒꯤ ꯑꯣꯔꯗꯔ ꯑꯃ ꯊꯣꯔꯛꯂꯤꯕ ꯑꯁꯤ ꯌꯥꯝꯅ ꯃꯔꯝ ꯆꯥꯗꯦ ꯍꯥꯏꯅ ꯐꯣꯡꯗꯣꯔꯛꯂꯤ꯫ ꯀꯣꯚꯤꯗꯀꯤ ꯃꯥꯌꯣꯛꯇ ꯑꯃꯠꯇ ꯑꯣꯏꯅ ꯄꯨꯟꯅ ꯂꯥꯟꯊꯦꯡꯃꯤꯟꯅꯕꯗ ꯂꯩꯕꯥꯛ ꯑꯁꯤꯒꯤ ꯇꯧꯕ ꯉꯝꯕ ꯁꯛꯇꯤ ꯑꯗꯨ ꯍꯦꯟꯒꯠꯍꯟꯅꯕꯁꯨ ꯔꯦꯜꯋꯦ ꯃꯟꯇ꯭ꯔꯥꯂꯌꯅ ꯐꯃꯨꯡ 64,000ꯒꯤ ꯀꯦꯄꯥꯁꯤꯇꯤ ꯂꯩꯕ ꯑꯥꯏꯁꯣꯂꯦꯁꯟ ꯀꯣꯆꯦꯁ 4,000 ꯔꯣꯝ ꯀꯣꯚꯤꯗꯀꯤ ꯁꯤꯖꯤꯟꯅꯅꯕ ꯊꯝꯈ꯭ꯔꯦ꯫ ꯍꯥꯏꯔꯤꯕ ꯑꯥꯏꯁꯣꯂꯦꯁꯟ ꯀꯣꯆꯁꯤꯡ ꯑꯁꯤ ꯌꯥꯝꯅ ꯂꯥꯏꯅ ꯏꯟꯗꯤꯌꯟ ꯔꯦꯜꯋꯦ ꯅꯦꯠꯋꯥꯔꯛꯀꯤ ꯃꯅꯨꯡ ꯆꯟꯅ ꯂꯩꯔꯤꯕ ꯃꯐꯝ ꯑꯃꯗꯒꯤ ꯑꯇꯣꯞꯄ ꯃꯐꯝ ꯑꯃꯗ ꯄꯨꯊꯣꯛ ꯄꯨꯁꯤꯟ ꯇꯧꯗꯨꯅ ꯊꯝꯕ ꯌꯥꯏ ꯍꯥꯏꯔꯤ꯫ ꯔꯥꯖ꯭ꯌꯁꯤꯡꯅ ꯍꯥꯏꯖꯔꯛꯄꯒꯤ ꯃꯇꯨꯡ ꯏꯟꯅ ꯍꯧꯖꯤꯛ ꯍꯧꯖꯤꯛꯀꯤ ꯀꯣꯚꯤꯗ ꯀꯦꯌꯔꯒꯤ ꯑꯣꯏꯅ ꯐꯃꯨꯡ 3,400 ꯔꯣꯝ ꯂꯩꯕ ꯀꯣꯆ 213 ꯇꯣꯉꯥꯟ ꯇꯣꯉꯥꯟꯕ ꯔꯥꯖ꯭ꯌꯁꯤꯡꯗ ꯈꯨꯠꯁꯤꯟꯅꯈ꯭ꯔꯦ꯫ ꯍꯧꯖꯤꯛ ꯍꯧꯖꯤꯛꯀꯤ ꯑꯣꯏꯅ ꯗꯦꯜꯂꯤ, ꯃꯍꯥꯔꯥꯁꯇ꯭ꯔ, MPꯗ ꯑꯥꯏꯁꯣꯂꯦꯁꯟ ꯀꯣꯆꯦꯁꯁꯤꯡ ꯑꯁꯤ ꯁꯤꯖꯤꯟꯅꯔꯤ꯫ ꯑꯥꯏꯁꯣꯂꯦꯁꯟ ꯀꯣꯆꯁꯤꯡ ꯑꯁꯤꯒꯤꯗꯃꯛ ꯈ꯭ꯋꯥꯏꯗꯒꯤ ꯅꯧꯅ ꯍꯥꯏꯖꯔꯛꯄ ꯔꯥꯖ꯭ꯌ ꯑꯗꯨ ꯅꯥꯒꯥꯂꯦꯟꯗ ꯑꯣꯏꯔꯦ꯫ ꯃꯁꯤꯒꯤ ꯃꯇꯨꯡ ꯏꯟꯅ ꯔꯦꯜꯋꯦꯅ ꯗꯤꯃꯥꯄꯨꯔꯗ ꯑꯥꯏꯁꯣꯂꯦꯁꯟ ꯀꯣꯆꯦꯁ 10 ꯊꯝꯅꯕ ꯌꯥꯝꯅ ꯀꯟꯅ ꯍꯣꯠꯅꯔꯤ ꯍꯥꯏꯅ ꯐꯣꯡꯗꯣꯔꯛꯂꯤ꯫ ꯂꯈꯤꯄꯨꯔ ꯀꯣꯟꯁꯇꯤꯇ꯭ꯋꯦꯟꯁꯤꯒꯤ ꯑꯁꯥꯝ ꯑꯦꯁꯦꯝꯕ꯭ꯂꯤ ꯃꯤꯈꯜꯗ ꯃꯥꯏ ꯄꯥꯛꯂꯛꯂꯕ 13 ꯂꯈꯤꯄꯨꯔ ꯀꯣꯟꯁꯇꯤꯇ꯭ꯋꯦꯟꯁꯤꯒꯤ BJPꯒꯤ ꯃꯤꯔꯦꯞ ꯀꯧꯁꯤꯛ ꯔꯥꯏꯕꯨ ꯃꯁꯥꯒꯤ ꯃꯌꯨꯝꯗ ꯍꯜꯂꯛꯄꯗ ꯃꯤꯌꯥꯝꯅ ꯍꯔꯥꯎ ꯇꯔꯥꯝꯅ ꯑꯣꯛꯈ꯭ꯔꯦ ꯍꯥꯏꯔꯤ꯫ ꯔꯤꯝꯁ ꯍꯣꯁꯄꯤꯇꯥꯜꯒꯤ ꯀꯦꯖꯨꯋꯦꯂꯤꯇꯤꯗ ꯍꯧꯖꯤꯛ ꯑꯅꯥ ꯂꯥꯌꯦꯡꯕꯒꯤ ꯊꯕꯛ ꯃꯄꯨꯡ ꯐꯥꯅ ꯆꯠꯊꯔꯤ꯫ ꯑꯗꯨꯕꯨ ꯍꯧꯈꯤꯕ ꯅꯨꯃꯤꯠ ꯍꯨꯝꯅꯤ, ꯍꯥꯏꯕꯗꯤ ꯑꯦꯄ꯭ꯔꯤꯜ 30, ꯃꯦꯒꯤ ꯇꯥꯡ 1, ꯃꯦꯒꯤ ꯇꯥꯡ 2 ꯑꯁꯤꯗ ꯔꯤꯝꯁꯀꯤ ꯀꯦꯖꯨꯋꯦꯂꯤꯇꯤꯗ ꯂꯥꯌꯦꯡꯕ ꯂꯥꯛꯄ ꯃꯤꯑꯣꯏꯁꯤꯡꯒꯤ ꯃꯅꯨꯡꯗ ꯃꯤꯑꯣꯏ 36 ꯀꯣꯚꯤꯗ-19 ꯄꯣꯖꯤꯇꯤꯚ ꯑꯣꯏꯔꯦ꯫ ꯄꯥꯎꯆꯦ ꯑꯁꯤꯅ ꯔꯤꯝꯁꯇꯒꯤ ꯐꯪꯕ ꯄꯥꯎ ꯑꯃꯒꯤ ꯃꯇꯨꯡ ꯏꯟꯅ, ꯔꯤꯝꯁ ꯀꯦꯖꯨꯋꯦꯂꯤꯇꯤꯗ ꯂꯥꯌꯦꯡꯕ ꯂꯥꯛꯂꯤꯕ ꯃꯤꯑꯣꯏꯁꯤꯡꯒꯤ ꯃꯅꯨꯡꯗ ꯀꯣꯚꯤꯗ-19 ꯄꯣꯖꯤꯇꯤꯚ ꯑꯣꯏꯕ ꯃꯁꯤꯡ ꯍꯦꯟꯒꯠꯂꯛꯂꯤꯕ ꯑꯁꯤꯒꯤ ꯃꯇꯥꯡꯗ ꯉꯁꯤ ꯔꯤꯝꯁꯀꯤ ꯃꯦꯗꯤꯀꯦꯜ ꯁꯨꯄꯔꯤꯟꯇꯦꯟꯗꯦꯟꯠ ꯑꯣꯏꯔꯤꯕ ꯑꯁꯤꯅ ꯑꯆꯧꯕ ꯊꯧꯗꯥꯡ ꯂꯧꯗꯨꯅ ꯔꯤꯝꯁꯀꯤ ꯇꯣꯉꯥꯟ ꯇꯣꯉꯥꯟꯕ ꯗꯥꯛꯇꯔꯁꯤꯡꯒ ꯂꯣꯏꯅꯅ ꯃꯤꯐꯝ ꯑꯃ ꯄꯥꯡꯊꯣꯛꯇꯨꯅ ꯆꯦꯛꯁꯤꯟ ꯊꯧꯔꯥꯡꯒꯤ ꯊꯕꯛ ꯂꯧꯈꯠꯅꯕꯒꯤ ꯈꯟꯅ ꯅꯩꯅꯕꯒꯤ ꯃꯤꯐꯝ ꯑꯃꯁꯨ ꯄꯥꯡꯊꯣꯛꯈ꯭ꯔꯦ ꯍꯥꯏꯔꯤ꯫ ꯆꯥꯒꯤ ꯄꯣꯠꯊꯣꯛ ꯃꯔꯥꯡ ꯀꯥꯏꯅ ꯄꯨꯊꯣꯛꯇꯨꯅ ꯂꯦꯞꯇꯅ ꯏꯟꯀꯝ ꯂꯥꯛꯍꯟꯅꯕ ꯑꯃꯗꯤ ꯅꯣꯡꯃꯗ ꯁꯤꯟꯃꯤ 200ꯒꯤ ꯃꯊꯛꯇ ꯊꯕꯛ ꯐꯪꯍꯟꯕꯒꯤ ꯄꯥꯟꯗꯝꯗ ꯃꯅꯤꯄꯨꯔ ꯁꯔꯀꯥꯔꯅ ꯖꯤꯔꯤꯕꯥꯝ ꯗꯤꯁꯇ꯭ꯔꯤꯛꯀꯤ ꯃꯅꯨꯡ ꯆꯟꯅ ꯂꯩꯕ ꯃꯣꯟꯕꯨꯡ ꯑꯃꯗꯤ ꯃꯨꯜꯖꯥꯎ ꯚꯤꯂꯦꯖꯇ 1980ꯗꯒꯤꯅ 1991ꯗ ꯂꯝ ꯍꯦꯛꯇꯔ 425 ꯄꯥꯛ ꯆꯥꯎꯕ ꯇꯤ ꯒꯥꯔꯗꯦꯟ ꯆꯥ ꯕꯒꯥꯟ ꯑꯃ ꯁꯦꯝꯒꯠꯇꯨꯅ ꯑꯐꯕ ꯃꯈꯜꯒꯤ ꯆꯥ ꯄꯥꯝꯕꯤ ꯊꯥꯗꯨꯅ ꯄꯣꯠꯊꯣꯛ ꯃꯔꯥꯡ ꯀꯥꯏꯅ ꯄꯨꯊꯣꯛꯇꯨꯅ ꯏꯟꯀꯝ ꯂꯥꯛꯅꯕꯒꯤ ꯂꯝꯕꯤ ꯑꯃ ꯁꯦꯝꯂꯝꯕ ꯑꯗꯨ ꯃꯅꯤꯄꯨꯔ ꯁꯔꯀꯥꯔꯅ ꯃꯈꯥ ꯇꯥꯅ ꯃꯤꯠꯌꯦꯡ ꯆꯪꯕꯤꯗꯕꯗꯒꯤ ꯍꯧꯖꯤꯛꯇꯤ ꯇꯤ ꯒꯥꯔꯗꯦꯟ ꯑꯁꯤ ꯄꯨꯡꯃꯨꯠ ꯃꯨꯠꯄꯒ ꯃꯥꯟꯅꯅ ꯂꯩꯔꯦ ꯍꯥꯏꯅ ꯐꯣꯡꯗꯣꯔꯛꯂꯤ꯫ ꯀꯪꯂꯩꯄꯥꯛ ꯃꯩꯔꯥꯅ ꯇꯤ ꯒꯥꯔꯗꯦꯟ ꯑꯁꯤꯒꯤ ꯍꯧꯖꯤꯛ ꯑꯣꯏꯔꯤꯕ ꯐꯤꯕꯝ ꯍꯛꯊꯦꯡꯅꯅ ꯌꯦꯡꯁꯤꯜꯂꯨꯕ ꯃꯇꯝꯗ ꯇꯤ ꯒꯥꯔꯗꯦꯟ ꯑꯁꯤꯗ ꯊꯪꯅꯅ ꯂꯩꯔꯤꯕ ꯃꯣꯔꯕꯨꯡ ꯑꯃꯗꯤ ꯃꯨꯟꯖꯧꯒꯤ ꯈꯨꯟꯖꯥꯁꯤꯡꯅ ꯌꯨꯝ ꯀꯩ ꯀꯌꯥ ꯁꯥꯖꯤꯟꯗꯨꯅ ꯈꯨꯟꯗꯥ ꯁꯤꯟꯗꯨꯅ ꯍꯧꯖꯤꯛ ꯂꯩꯔꯤ꯫ ꯂꯣꯏꯅꯅ ꯇꯤ ꯒꯥꯔꯗꯦꯟ ꯑꯁꯤ ꯌꯦꯡꯁꯤꯟꯕꯤꯅꯕ ꯂꯩꯇꯕꯗꯒꯤ ꯄꯨꯡꯃꯨꯠ ꯃꯨꯠꯄ ꯍꯥꯏꯕꯒ ꯃꯥꯟꯅꯔꯦ꯫ ꯆꯍꯤ ꯀꯌꯥꯗꯒꯤ ꯊꯥꯔꯛꯄ ꯆꯥ ꯄꯥꯝꯕꯤ ꯀꯌꯥ ꯄꯥꯛꯇꯛꯅꯅ ꯌꯥꯟꯊꯠꯇꯨꯅ ꯌꯨꯝ ꯀꯩ ꯁꯥꯖꯤꯟꯕ ꯑꯃꯗꯤ ꯏꯪꯈꯣꯜ ꯀꯣꯏꯁꯤꯟꯕꯒꯤ ꯊꯕꯛ ꯆꯠꯊꯗꯨꯅ ꯂꯩꯔꯦ ꯍꯥꯏꯅ ꯐꯣꯡꯗꯣꯔꯛꯂꯤ꯫ ꯒꯥꯔꯤ ꯃꯆꯥ ꯍꯨꯔꯥꯟꯕꯒꯤ ꯊꯕꯛ ꯇꯧꯕ ꯃꯤꯑꯣꯏ ꯑꯃꯅ ꯍꯨꯔꯥꯜꯂꯛꯄ ꯒꯥꯔꯤ ꯃꯆꯥ ꯃꯁꯥꯒꯤ ꯃꯌꯨꯝꯗ ꯂꯣꯠꯁꯤꯟꯗꯨꯅ ꯊꯝꯂꯦ ꯍꯥꯏꯕꯒꯤ ꯑꯈꯟꯅꯕ ꯄꯥꯎ ꯑꯃ ꯂꯤꯂꯣꯡ ꯄꯨꯂꯤꯁꯅ ꯐꯪꯕꯗꯒꯤ ꯉꯁꯤ ꯊꯧꯕꯥꯜ ꯗꯤꯁꯇ꯭ꯔꯤꯛꯀꯤ ꯄꯨꯂꯤꯁꯀꯤ SP doctor S ꯏꯕꯣꯝꯆꯥꯒꯤ ꯂꯨꯆꯤꯡ ꯃꯈꯥꯗ ꯂꯤꯂꯣꯡ ꯄꯨꯂꯤꯁ ꯁ꯭ꯇꯦꯁꯟꯒꯤ OCꯅ ꯂꯨꯆꯤꯡꯕ ꯇꯤꯝ ꯑꯃꯅ ꯅꯨꯄꯤ ꯄꯨꯂꯤꯁ ꯑꯃꯗꯤ ꯑꯟꯖꯨꯃꯥꯟ ꯂꯤꯂꯣꯡꯒꯤ ꯚꯣꯂꯨꯟꯇꯤꯌꯔꯁꯤꯡ ꯀꯌꯥꯒ ꯂꯣꯏꯅꯅ ꯃꯤꯑꯣꯏ ꯑꯗꯨꯒꯤ ꯃꯌꯨꯝꯗ ꯆꯠꯇꯨꯅ ꯊꯤꯕ ꯍꯨꯝꯕꯒꯤ ꯊꯕꯛ ꯆꯠꯊꯕꯗ ꯃꯤꯑꯣꯏ ꯑꯗꯨ ꯍꯨꯔꯥꯜꯂꯛꯄ ꯑꯦꯛꯇꯤꯚꯥ ꯒꯥꯔꯤ ꯑꯃꯒ ꯀꯣꯟꯅꯅ ꯃꯤꯑꯣꯏ ꯑꯗꯨ ꯐꯥꯒꯠꯄ ꯉꯝꯂꯦ ꯍꯥꯏꯔꯤ꯫ ꯊꯧꯕꯥꯜ ꯄꯨꯂꯤꯁꯇꯒꯤ ꯐꯪꯕ ꯄꯥꯎ ꯑꯃꯒꯤ ꯃꯇꯨꯡ ꯏꯟꯅꯗꯤ ꯒꯥꯔꯤꯒ ꯀꯣꯟꯅꯅ ꯐꯥꯒꯠꯂꯕ ꯃꯤꯑꯣꯏ ꯑꯁꯤ ꯃꯃꯤꯡ ꯁꯤꯡꯒꯥꯃꯌꯨꯝ ꯐꯔꯤꯗ ꯈꯥꯟ, ꯆꯍꯤ 31, ꯑꯄꯣꯛꯄ ꯁꯤꯡꯒꯥꯃꯌꯨꯝ ꯑꯕꯗꯨꯜ ꯁꯂꯥꯝ ꯀꯧꯏ, ꯂꯤꯂꯣꯡ ꯑꯇꯧꯈꯣꯡꯗꯒꯤꯅꯤ ꯍꯥꯏꯔꯤ꯫ ꯃꯉꯣꯟꯗꯒꯤ ꯅꯝꯕꯔ ꯌꯥꯎꯗꯕ ꯑꯉꯧꯕ ꯃꯆꯨꯒꯤ ꯑꯦꯛꯇꯤꯚꯥ ꯑꯃ ꯂꯣꯏꯅꯅ ꯒꯥꯔꯤ ꯑꯗꯨꯒꯤ ꯇꯨꯜ ꯕꯣꯛꯁꯇ ꯌꯥꯎꯔꯝꯕ ꯂꯨꯄꯥ 70,000ꯒ ꯀꯣꯟꯅꯅ ꯐꯥꯒꯠꯄ ꯉꯝꯈꯤ꯫ ꯃꯈꯥ ꯇꯥꯅ ꯋꯥꯍꯪ ꯄꯥꯎꯍꯪ ꯆꯠꯊꯕ ꯃꯇꯝꯗ ꯒꯥꯔꯤ ꯑꯗꯨ ꯂꯤꯂꯣꯡ ꯑꯇꯧꯈꯣꯡꯗ ꯂꯩꯕ ꯁꯤꯡꯒꯥꯃꯌꯨꯝ ꯏꯝꯔꯥꯟ ꯈꯥꯟ, ꯆꯍꯤ 26, ꯑꯄꯣꯛꯄ ꯁꯤꯡꯒꯥꯃꯌꯨꯝ ꯕꯤꯖꯣꯏ ꯈꯥꯟꯒ ꯂꯣꯏꯅꯅ ꯍꯧꯈꯤꯕ ꯑꯦꯄ꯭ꯔꯤꯜꯒꯤ ꯇꯥꯡ 30ꯒꯤ ꯅꯨꯡꯊꯤꯜ ꯄꯨꯡ 2 ꯃꯤꯅꯤꯠ 5 ꯔꯣꯝ ꯇꯥꯕ ꯃꯇꯝꯗ ꯒꯥꯔꯤ ꯃꯃꯥꯡ ꯂꯩꯀꯥꯏ ꯂꯤꯡꯉꯦꯜ ꯑꯣꯐꯤꯁ ꯃꯅꯥꯛꯀꯤ ꯃꯍꯦꯟꯗ꯭ꯔ ꯁꯣꯔꯨꯝꯒꯤ ꯃꯌꯥꯗꯒꯤ ꯍꯨꯔꯥꯜꯂꯛꯄꯅꯤ ꯍꯥꯏꯕ ꯈꯪꯕ ꯉꯝꯈꯤ꯫ ꯂꯣꯏꯅꯅ ꯒꯥꯔꯤ ꯍꯨꯔꯥꯟꯕꯗ ꯌꯥꯎꯔꯤꯕ ꯁꯤꯡꯒꯥꯃꯌꯨꯝ ꯏꯝꯔꯥꯟ ꯈꯥꯟ ꯑꯁꯤ ꯍꯧꯖꯤꯛ ꯂꯣꯠꯇꯨꯅ ꯂꯩꯈ꯭ꯔꯦ꯫ ꯒꯥꯔꯤ ꯍꯨꯔꯥꯜꯂꯛꯄ ꯑꯁꯤꯒ ꯃꯔꯤ ꯂꯩꯅꯅ ꯂꯤꯂꯣꯡ ꯄꯨꯂꯤꯁꯇ FIR case ꯑꯃ ꯂꯧꯈꯠꯄꯒ ꯂꯣꯏꯅꯅ ꯃꯈꯥ ꯇꯥꯅ ꯊꯤꯖꯤꯟ ꯍꯨꯝꯖꯤꯟꯕꯒꯤ ꯊꯕꯛ ꯆꯠꯊꯕ ꯍꯧꯔꯦ ꯍꯥꯏꯅꯁꯨ ꯐꯣꯡꯗꯣꯔꯛꯂꯤ꯫ ꯉꯁꯤ ꯑꯌꯨꯛ ꯄꯨꯡ 5 ꯃꯤꯅꯤꯠ 50 ꯔꯣꯝ ꯇꯥꯕ ꯃꯇꯝꯗ ꯊꯧꯕꯥꯜ ꯄꯨꯂꯤꯁ ꯑꯃꯗꯤ ꯅꯣꯡꯄꯣꯛ ꯁꯦꯛꯃꯥꯏ ꯄꯨꯂꯤꯁ ꯁ꯭ꯇꯦꯁꯟꯒꯤ ꯇꯤꯝ ꯑꯃꯅ ꯌꯥꯏꯔꯤꯄꯣꯛ ꯀꯣꯁꯦꯝ ꯔꯣꯗꯀꯤ ꯁꯣꯝꯔꯩꯗ ꯂꯝꯕꯤꯗ ꯂꯥꯛꯄ ꯒꯥꯔꯤꯁꯤꯡ ꯆꯦꯛ ꯇꯧꯕꯒꯤ ꯊꯕꯛ ꯆꯠꯊꯕꯗ ꯔꯦꯖꯤꯁꯇ꯭ꯔꯦꯁꯟ ꯅꯝꯕꯔ ꯌꯥꯎꯗꯕ ꯕꯣꯂꯦꯔꯣ ꯒꯥꯔꯤ ꯑꯃꯗ ꯄꯨꯔꯛꯄ ꯑꯥꯏꯟꯅ ꯌꯥꯗꯕ ꯐꯣꯔꯦꯟ ꯃꯦꯗ ꯀꯥꯡ ꯍꯤꯗꯥꯛ ꯒꯣꯖꯤꯂꯥ ꯀꯥꯔꯇꯨꯟ ꯕꯣꯛꯁ 58 ꯑꯃꯗꯤ ꯂꯣꯏꯅꯅ ꯅꯨꯄꯥ ꯑꯃ ꯐꯥꯔꯦ ꯍꯥꯏꯔꯤ꯫ ꯐꯥꯔꯕ ꯃꯤꯑꯣꯏ ꯑꯗꯨꯗꯤ ꯁꯃꯨꯔꯥꯏꯂꯥꯠꯄꯝ ꯔꯤꯁꯤ ꯀꯨꯃꯥꯔ ꯁꯔꯃ, ꯆꯍꯤ 28, ꯑꯄꯣꯛꯄ SS ꯅꯣꯕꯦꯟꯗ꯭ꯔꯣ ꯁꯔꯃ ꯀꯧꯏ, ꯏꯝꯐꯥꯜꯒꯤ ꯑꯣꯜ ꯆꯦꯀꯣꯟꯗꯒꯤꯅꯤ ꯍꯥꯏꯔꯤ꯫ ꯐꯥꯔꯕ ꯃꯤꯑꯣꯏ ꯑꯁꯤꯅ ꯃꯉꯣꯟꯗꯒꯤ ꯐꯪꯂꯤꯕ ꯄꯣꯠꯂꯝꯁꯤꯡ ꯑꯁꯤꯒ ꯀꯣꯟꯅꯅ ꯀꯁꯇꯝ ꯄ꯭ꯔꯤꯚꯦꯟꯇꯤꯚ ꯐꯣꯔꯁ ꯄꯂꯦꯟꯒꯤ SPꯗ ꯉꯁꯤ ꯈꯨꯠꯁꯤꯟꯅꯈ꯭ꯔꯦ ꯍꯥꯏꯅ ꯊꯧꯕꯥꯜ ꯗꯤꯁꯇ꯭ꯔꯤꯛꯀꯤ ꯄꯨꯂꯤꯁꯇꯒꯤ ꯐꯪꯕ ꯄꯥꯎ ꯑꯃꯅ ꯍꯥꯏꯔꯤ꯫ ꯑꯋꯥꯡ ꯁꯦꯛꯃꯥꯏ ꯁꯦꯗꯨꯜ ꯀꯥꯁ ꯗꯤꯕꯂꯞꯃꯦꯟ ꯀꯃꯤꯇꯤꯒꯤ ꯄ꯭ꯔꯁꯤꯗꯦꯟꯠ ꯈ꯭ꯋꯥꯏꯔꯥꯛꯄꯝ ꯁꯨꯔꯖꯃꯅꯤꯅ ꯁꯦꯛꯃꯥꯏ ꯀꯦꯟꯗ꯭ꯔꯒꯤ ꯃꯅꯨꯡ ꯆꯟꯅ ꯑꯋꯥꯡ ꯁꯦꯛꯃꯥꯏꯒꯤ ꯇꯣꯉꯥꯟ ꯇꯣꯉꯥꯟꯕ ꯃꯐꯝ ꯀꯌꯥꯗ ꯂꯨꯄꯥ ꯂꯥꯈ 25 ꯔꯣꯝ ꯆꯪꯅ ꯁ꯭ꯄꯣꯔꯠ ꯄꯦꯚꯤꯂꯤꯌꯟ ꯑꯃ, ꯋꯦꯇꯤꯡ ꯁꯦꯗ ꯁꯥꯗꯨꯅ ꯃꯤꯌꯥꯝꯗ ꯈꯨꯠꯁꯤꯟꯅꯈ꯭ꯔꯦ ꯍꯥꯏꯅ ꯐꯣꯡꯗꯣꯛꯈ꯭ꯔꯦ꯫ ꯁ꯭ꯄꯣꯔꯠ ꯄꯦꯚꯤꯂꯤꯌꯟ ꯈꯨꯠꯁꯤꯟꯅꯕꯒꯤ ꯊꯧꯔꯝ ꯑꯁꯤ ꯉꯁꯤ ꯑꯌꯨꯛ ꯄꯨꯡ 8:30 ꯔꯣꯝ ꯇꯥꯕ ꯃꯇꯝꯗ ꯑꯋꯥꯡ ꯁꯦꯛꯃꯥꯏ ꯁꯦꯗꯨꯜ ꯇ꯭ꯔꯥꯏꯕ ꯗꯤꯕꯂꯞꯃꯦꯟꯠ ꯀꯃꯤꯇꯤꯅ ꯁꯤꯟꯗꯨꯅ ꯑꯋꯥꯡ ꯁꯦꯛꯃꯥꯏ ꯈꯨꯅꯧ ꯃꯊꯛ ꯁ꯭ꯄꯣꯔꯠ ꯄꯦꯚꯤꯂꯤꯌꯟꯗ ꯃꯤꯌꯥꯝꯗ ꯈꯨꯠꯁꯤꯟꯅꯈꯤ꯫ ꯊꯧꯔꯝ ꯑꯗꯨꯗ ꯀꯃꯤꯇꯤ ꯑꯁꯤꯒꯤ ꯄ꯭ꯔꯁꯤꯗꯦꯟꯠ ꯀꯦ.ꯍꯩꯆ. ꯁꯨꯔꯖꯃꯅꯤꯅ ꯐꯣꯡꯗꯣꯛꯈꯤꯕꯗ, ꯑꯋꯥꯡ ꯁꯦꯛꯃꯥꯏꯒꯤ ꯌꯨꯝꯊꯣꯡꯁꯤꯡꯗ ꯀꯃꯤꯇꯤ ꯑꯁꯤꯅ ꯂꯨꯄꯥ 2,500ꯒꯤ ꯆꯥꯗ 2 ꯄꯨꯊꯣꯛꯆꯩ, ꯑꯗꯨꯒ ꯀꯥꯔꯛꯄ ꯁꯦꯟꯐꯝꯁꯤꯡ ꯑꯁꯤꯅ ꯁꯥꯕ ꯁ꯭ꯄꯣꯔꯠ ꯄꯦꯚꯤꯂꯤꯌꯟꯅꯤ꯫ ꯃꯃꯥꯡꯗꯁꯨ ꯁꯦꯛꯃꯥꯏ ꯀꯥꯎꯖꯦꯡ ꯂꯩꯕ ꯁ꯭ꯄꯣꯔꯠ ꯄꯦꯚꯤꯂꯤꯌꯟ ꯁꯥꯗꯨꯅ ꯃꯤꯌꯥꯝꯗ ꯈꯨꯠꯁꯤꯟꯅꯈ꯭ꯔꯦ꯫ ꯃꯈꯥ ꯇꯥꯅꯁꯨ ꯁꯥꯈꯤꯒꯅꯤ꯫ ꯃꯔꯨ ꯑꯣꯏꯕ ꯑꯋꯥꯡ ꯁꯦꯛꯃꯥꯏꯗ ꯍꯧꯔꯛꯂꯤꯕ ꯅꯍꯥꯔꯣꯜꯁꯤꯡ ꯇꯤꯟꯖꯪ ꯀꯥꯏꯖꯪꯗꯕ ꯑꯃꯁꯨꯡ ꯑꯐꯕ ꯇꯨꯡꯒꯤ ꯌꯨꯝꯕꯤꯔꯦꯜ ꯑꯃ ꯑꯣꯏꯍꯟꯅꯕꯒꯤ ꯄꯥꯟꯗꯝꯗ ꯁ꯭ꯄꯣꯔꯠ ꯄꯦꯚꯤꯂꯤꯌꯟꯒꯤ ꯑꯁꯤ ꯁꯥꯕꯅꯤ ꯍꯥꯏꯅꯁꯨ ꯐꯣꯡꯗꯣꯔꯛꯂꯤ꯫ ꯀꯣꯚꯤꯗ-19ꯒꯤ ꯁꯦꯀꯦꯟ ꯋꯦꯚ ꯑꯁꯤꯒꯤ ꯑꯣꯏꯔꯛꯂꯤꯕ ꯐꯤꯕꯝ ꯑꯁꯤ ꯌꯦꯡꯂꯒ ꯃꯅꯤꯄꯨꯔ ꯂꯩꯉꯥꯛꯅ ꯃꯍꯩꯔꯣꯏ ꯈꯨꯟꯅꯥꯏꯒꯤ ꯈꯟꯕꯤꯗꯨꯅ ꯀ꯭ꯂꯥꯁ 10ꯒꯤ ꯃꯍꯩꯔꯣꯏꯁꯤꯡꯕꯨ ꯄ꯭ꯔꯣꯃꯣꯁꯟ ꯄꯤꯊꯣꯛꯄꯤꯅꯕ SSUMꯅ ꯃꯔꯤ ꯂꯩꯅꯕ ꯈꯨꯗꯤꯡꯃꯛꯀꯤ ꯄꯨꯛꯅꯤꯡ ꯆꯤꯡꯁꯤꯜꯂꯛꯂꯤ꯫ Socialist Student Union of Manipur, SSUMꯒꯤ ꯆꯦꯔꯣꯜ ꯑꯃꯅ ꯍꯥꯏꯔꯤ, ꯃꯅꯤꯄꯨꯔ ꯃꯤꯌꯥꯝꯕꯨ ꯀꯣꯚꯤꯗ-19ꯒꯤ ꯂꯥꯏꯆꯠ ꯊꯦꯡꯅꯕꯗ ꯊꯃꯣꯏ ꯁꯦꯡꯕꯤꯌꯨ, ꯂꯥꯏꯆꯠ ꯑꯁꯤ ꯉꯥꯛꯊꯣꯛꯅꯕ ꯂꯩꯉꯥꯛꯅ ꯄꯤꯔꯤꯕ ꯀꯥꯡꯂꯣꯟꯁꯤꯡ ꯉꯥꯛꯅ ꯆꯠꯄꯤꯌꯨ ꯑꯃꯗꯤ ꯑꯊꯨꯕ ꯃꯇꯝꯗ ꯚꯦꯛꯁꯤꯟ ꯀꯥꯞꯊꯣꯛꯄꯤꯅꯕꯁꯨ ꯑꯄꯤꯜ ꯇꯧꯔꯛꯂꯤ꯫ ꯍꯧꯈꯤꯕ ꯀꯨꯝꯖꯥ 2020ꯒꯤ ꯃꯥꯔꯆ ꯊꯥꯗ ꯏꯟꯗꯤꯌꯥꯗ ꯀꯣꯚꯤꯗ-19ꯒꯤ ꯂꯥꯏꯆꯠ ꯀꯟꯁꯤꯜꯂꯛꯈꯤꯕꯅ ꯃꯍꯩꯔꯣꯏꯁꯤꯡ ꯅꯤꯡꯊꯤꯅ ꯂꯥꯏꯔꯤꯛ ꯇꯝꯕ ꯐꯪꯈꯤꯗ꯭ꯔꯦ꯫ ꯃꯁꯤꯒꯤ ꯃꯊꯛꯇ ꯀꯨꯝꯖꯥ 2021ꯒꯤ ꯑꯉꯟꯕ ꯁꯔꯨꯛꯇꯒꯤ ꯍꯧꯔꯒ ꯀꯣꯚꯤꯗ-19ꯒꯤ ꯑꯅꯤꯁꯨꯕ ꯂꯥꯏꯆꯠ ꯑꯃꯨꯛ ꯍꯟꯅ ꯂꯥꯛꯁꯤꯟꯈꯤꯕꯅ ꯀꯔꯝꯕ ꯃꯇꯝꯗ ꯇꯪꯗꯨ ꯂꯩꯇꯥꯒꯗꯒꯦ ꯍꯥꯏꯕ ꯇꯝꯕ ꯉꯝꯗ꯭ꯔꯤ꯫ ꯑꯣꯏꯔꯛꯂꯤꯕ ꯐꯤꯕꯝ ꯑꯁꯤꯒꯤ ꯅꯤꯡꯊꯤꯅ ꯅꯩꯅꯔꯕ ꯃꯇꯨꯡꯗ CBSEꯒꯤ ꯑꯣꯏꯅ ꯀ꯭ꯂꯥꯁ 10ꯒꯤ ꯑꯣꯏꯅ ꯄ꯭ꯔꯣꯃꯣꯁꯟ ꯄꯤꯊꯣꯛꯈ꯭ꯔꯦ꯫ ꯃꯔꯝ ꯑꯗꯨꯅ ꯌꯨꯅꯤꯌꯟꯅ ꯃꯥꯂꯦꯝ ꯄꯨꯝꯕꯗ ꯁꯟꯗꯣꯔꯛꯂꯤꯕ ꯀꯣꯚꯤꯗ-19ꯒꯤ ꯂꯥꯏꯆꯠ ꯇꯔꯥ ꯊꯣꯛꯅ ꯈꯟꯅꯔꯕ ꯃꯇꯨꯡꯗ ꯀ꯭ꯂꯥꯁ 10ꯒꯤ ꯃꯍꯩꯔꯣꯏꯁꯤꯡꯕꯨ CBSEꯅ ꯂꯧꯔꯤꯕ ꯄꯔꯤꯡ ꯑꯗꯨꯗ ꯃꯅꯤꯄꯨꯔ ꯂꯩꯉꯥꯛꯅꯁꯨ ꯊꯤꯟꯊꯕ ꯇꯧꯗꯅ ꯄ꯭ꯔꯣꯃꯣꯁꯟ ꯄꯤꯅꯕ ꯃꯔꯤ ꯂꯩꯅꯕ ꯈꯨꯗꯤꯡꯃꯛꯇ ꯈꯪꯍꯜꯂꯛꯂꯤ꯫ ꯗꯤꯁꯑꯦꯕꯜ ꯗꯤꯕꯂꯞꯃꯦꯟ ꯑꯦꯁꯣꯁꯤꯌꯦꯁꯟ ꯃꯅꯤꯄꯨꯔꯒꯤ ꯃꯔꯨꯑꯣꯏꯕ ꯊꯧꯃꯤ ꯑꯃ ꯑꯣꯏꯕꯇ ꯅꯠꯇꯅ ꯍ꯭ꯋꯤꯜꯆꯤꯌꯔ ꯕꯥꯁꯀꯦꯠꯕꯣꯜ ꯑꯦꯁꯣꯁꯤꯌꯦꯁꯟ ꯑꯣꯐ ꯃꯅꯤꯄꯨꯔꯒꯤ ꯑꯍꯥꯟꯕ ꯅꯦꯁꯅꯦꯜ ꯄ꯭ꯂꯦꯌꯔꯁꯨ ꯑꯣꯏꯔꯝꯕ ꯈ꯭ꯋꯥꯏꯔꯥꯛꯄꯝ ꯏꯕꯣꯝꯆꯥ ꯑꯄꯣꯛꯄ ꯂꯩꯈꯤꯗ꯭ꯔꯕ ꯈ꯭ꯋꯥꯏꯔꯥꯛꯄꯝ ꯀ꯭ꯔꯤꯇꯤꯖꯟ ꯑꯋꯥꯡ ꯁꯦꯛꯃꯥꯏ ꯃꯌꯥꯏ ꯂꯩꯀꯥꯏꯅ ꯃꯅꯨꯡ ꯃꯇꯝ ꯆꯥꯗꯅ ꯉꯔꯥꯡ ꯂꯩꯈꯤꯗꯕꯗ ꯃꯅꯤꯄꯨꯔꯗ ꯂꯩꯔꯤꯕ ꯗꯤꯐꯔꯦꯟꯠꯂꯤ ꯑꯦꯕꯜ ꯄꯥꯔꯁꯟꯁꯤꯡꯒꯤ ꯑꯣꯏꯅ ꯑꯆꯧꯕ ꯃꯥꯡꯖꯕꯅꯤ ꯍꯥꯏꯅ DDAMꯒꯤ ꯆꯦꯔꯣꯜ ꯑꯃꯅ ꯐꯣꯡꯗꯣꯔꯛꯂꯤ꯫ ꯂꯥꯛꯀꯗꯧꯔꯤꯕ ꯖꯦꯅꯔꯦꯜ ꯏꯂꯦꯛꯁꯟꯗ ꯍꯩꯔꯣꯛ ꯀꯦꯟꯗ꯭ꯔꯗ ꯃꯤꯔꯦꯞ ꯑꯣꯏꯅ ꯊꯣꯛꯀꯗꯧꯔꯤꯕ ꯁꯣꯁꯤꯌꯦꯜ ꯋꯥꯔꯀꯔ ꯑꯦꯟ ꯗꯤꯇꯦꯟꯕꯨ ꯃꯥꯏ ꯄꯥꯛꯅꯕꯒꯤꯗꯃꯛ BJP ꯑꯃꯁꯨꯡ ꯀꯣꯡꯒ꯭ꯔꯦꯁꯇꯒꯤ ꯃꯤꯑꯣꯏ ꯀꯌꯥ ꯆꯪꯂꯛꯄꯒ ꯂꯣꯏꯅꯅ ꯇꯔꯥꯝꯅ ꯑꯣꯛꯄꯒꯤ ꯊꯧꯔꯝ ꯑꯃ ꯉꯁꯤ ꯄꯣꯂꯤꯡ ꯅꯝꯕꯔ 33/16 ꯁꯂꯨꯡꯐꯝ ꯃꯃꯥꯡ ꯂꯩꯀꯥꯏꯒꯤ ꯕꯦꯞꯇꯤꯁ ꯆꯔꯆꯇ ꯄꯥꯡꯊꯣꯛꯈ꯭ꯔꯦ ꯍꯥꯏꯔꯤ꯫ ꯍꯧꯖꯤꯛ ꯂꯣꯏꯁꯤꯜꯂꯛꯄꯗ ꯃꯔꯨꯑꯣꯏꯕ ꯄꯥꯎꯁꯤꯡ ꯑꯃꯨꯛꯀ ꯍꯟꯅ ꯃꯤꯌꯥꯝꯗ ꯄꯤꯖꯔꯤ꯫ ꯏꯟꯗꯤꯌꯥꯒꯤ ꯑꯣꯏꯅ ꯃꯤꯑꯣꯏ 3,68,000 ꯄꯣꯖꯤꯇꯤꯚ ꯑꯣꯏꯔꯦ, ꯃꯤꯑꯣꯏ 3,417 ꯂꯩꯈꯤꯗ꯭ꯔꯦ꯫ ꯃꯅꯤꯄꯨꯔꯗ ꯗꯤ ꯇꯥꯏꯞ ꯑꯣꯛꯁꯤꯖꯦꯟ ꯁꯤꯂꯤꯟꯗꯔ 374 ꯊꯨꯡꯂꯔꯦ꯫ ꯚꯦꯛꯁꯤꯟ ꯗꯣꯁ ꯂꯥꯈ 60 ꯍꯦꯟꯅ ꯅꯨꯃꯤꯠ 3ꯅꯤ ꯑꯁꯤꯗ ꯁ꯭ꯇꯦꯠ ꯑꯃꯗꯤ UTꯁꯤꯡꯗ ꯐꯪꯍꯜꯂꯒꯅꯤ ꯍꯥꯏꯅ ꯁꯦꯟꯇꯔꯅ ꯐꯣꯡꯗꯣꯔꯛꯂꯤ꯫ ꯅꯟꯗꯤꯒ꯭ꯔꯥꯝꯗ ꯃꯝꯇꯥ ꯕꯦꯅꯔꯖꯤꯅ ꯃꯥꯏꯊꯤꯔꯕꯁꯨ ꯀꯣꯟꯁꯇꯤꯇ꯭ꯌꯨꯑꯦꯟꯁꯤꯒꯤ ꯈꯨꯗꯣꯡꯆꯥꯕ ꯂꯧꯔꯒ ꯆꯤꯐ ꯃꯤꯅꯤꯁꯇꯔ ꯑꯣꯏꯔꯕ ꯌꯥꯔꯤ꯫ ꯃꯤꯔꯣꯜꯂꯕꯤ ꯃꯃꯥꯁꯤꯡꯒꯤ ꯑꯈꯟꯅꯕ ꯁꯦꯟꯇꯔ ꯊꯝꯕꯤꯌꯨ ꯍꯥꯏꯅ ꯋꯨꯃꯦꯟ ꯀꯃꯤꯁꯟꯅ ꯐꯣꯡꯗꯣꯔꯛꯂꯤ꯫ ꯂꯣꯏꯅꯅ ꯀꯣꯚꯤꯗꯀꯤ ꯁꯦꯀꯦꯟ ꯋꯦꯕ ꯂꯥꯛꯁꯤꯟꯅꯕꯒꯤꯗꯃꯛ ꯂꯩꯉꯥꯛꯅ ꯂꯧꯈꯠꯂꯛꯂꯤꯕ ꯊꯧꯔꯥꯡꯁꯤꯡ ꯃꯍꯩꯔꯣꯏ ꯂꯨꯞ ꯇꯔꯨꯛꯅ ꯊꯥꯒꯠꯄ ꯐꯣꯡꯗꯣꯔꯛꯂꯤ꯫ ꯋꯥꯔꯕ ꯃꯇꯝ ꯑꯁꯤꯗ ꯀꯔꯕꯥꯔꯋꯥꯂꯥꯁꯤꯡꯅ ꯃꯤꯌꯥꯝꯗꯒꯤ ꯅꯨꯡꯊꯤꯜ ꯄꯣꯞ-ꯑꯞꯇ ꯁꯒꯣꯜ ꯇꯧꯕꯤꯒꯅꯨ ꯍꯥꯏꯅ ꯃꯍꯩꯔꯣꯏ ꯂꯨꯞ ꯇꯔꯨꯛꯅꯁꯨ ꯐꯣꯡꯗꯣꯔꯛꯂꯤ꯫ ꯉꯁꯤꯒꯤ ꯑꯣꯏꯅꯗꯤ ꯄꯤꯖꯔꯤꯕ ꯄꯥꯎꯁꯤꯡ ꯑꯁꯤꯒ ꯂꯣꯏꯅꯅ ꯂꯣꯏꯖꯔꯦ꯫ ꯗꯥꯏꯃꯟ ꯔꯦꯗꯤꯑꯣꯅ ꯅꯨꯃꯤꯗꯥꯡ ꯋꯥꯏꯔꯝ ꯃꯇꯝꯗ ꯐꯣꯡꯕ ꯄꯥꯎꯆꯦꯁꯤꯡꯗꯒꯤ ꯂꯧꯊꯣꯛꯆꯕ ꯃꯔꯨꯑꯣꯏꯕ ꯄꯥꯎ ꯃꯤꯌꯥꯝꯗ ꯄꯤꯖꯕ ꯇꯥꯕꯤꯔꯤꯕꯁꯤꯡꯕꯨ ꯑꯃꯨꯛꯀ ꯍꯟꯅ ꯈꯨꯔꯨꯝꯖꯔꯤ꯫